ꯆꯤꯞꯁꯅꯦ, ꯆꯤꯞꯁ꯫ ꯑꯗꯨꯗꯤ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯐꯖꯅ ꯁꯥꯔꯦ ꯍꯧꯖꯤꯛꯇꯤ꯫ ꯇꯨꯝꯕ ꯃꯊꯛꯇ ꯀꯥꯏꯔꯤꯁꯦ ꯎꯔꯨꯝꯒ ꯑꯃꯁꯤꯅ ꯃꯊꯛꯇ ꯀꯥꯁꯦꯅ ꯀꯥꯔꯛꯏꯅꯦ꯫ ꯑꯗꯨ ꯄꯤꯛꯇ꯭ꯔꯨꯁꯦ꯫ ꯆꯦꯜꯂꯣ, ꯆꯦꯜꯂꯣ, ꯆꯦꯜꯂꯣ꯫ ꯅꯨꯡꯁꯥꯁꯤꯗ ꯆꯦꯜꯂꯣ꯫ ꯅꯈꯣꯡꯗꯣ ꯁꯥꯗ꯭ꯔꯕ? ꯁꯥꯏꯌꯦ꯫ ꯌꯦꯟ ꯆꯥꯁꯤꯔ ꯇꯧꯕꯗꯨ ꯌꯦꯟ ꯐꯪꯗ꯭ꯔꯕ꯫ ꯌꯦꯟ ꯐꯪꯗ꯭ꯔꯦ꯫ ꯗꯨꯀꯥꯟ ꯊꯣꯡ ꯂꯣꯜꯂꯦ꯫ ꯎꯇꯤ ꯑꯣꯏꯅ ꯆꯥꯔꯁꯤ꯫ ꯆꯆꯥꯅ ꯎꯇꯤ ꯑꯁꯪꯕ ꯊꯣꯡꯗꯣꯏ ꯇꯧꯔꯤꯕꯅꯤ꯫ ꯈꯪꯗꯦ꯫ ꯍꯥꯏꯁꯦ ꯑꯩꯈꯣꯏꯒꯤ ꯁꯤꯒꯤ ꯑꯥꯔꯃꯤ ꯃꯅꯨꯡꯗꯣ ꯗꯥꯏꯔꯦꯛ ꯍꯦꯛꯇ ꯀꯥꯞꯄꯗꯤ ꯅꯨꯡꯉꯥꯏꯇꯦꯗꯅ ꯀꯦꯃꯦꯔꯥ, ꯑꯗꯨꯕꯨ ꯈꯔ ꯈꯔ ꯌꯥꯎꯋꯤꯗꯅ ꯑꯩꯒꯤ ꯕ꯭ꯂꯣꯛꯇ, ꯑꯗꯨꯒꯤꯅꯤ꯫ ꯊꯥꯏꯅꯗꯤ ꯖꯪꯒꯜ ꯀꯩꯅꯣꯅꯤꯗꯣ, ꯑꯩꯈꯣꯏꯅ ꯇꯧꯔꯤꯀꯥꯟꯗꯗꯤꯕꯀꯣ, ꯂꯧꯕꯨꯛ ꯂꯝꯍꯥꯡ, ꯂꯧꯕꯨꯛꯀꯨꯝꯕ ꯂꯝꯄꯥꯛ ꯃꯆꯥ ꯉꯥꯛꯇꯅꯤ, ꯑꯗꯨ ꯃꯣꯏ ꯂꯣꯏ ꯇꯦꯝꯊꯣꯛꯑ ꯁꯦꯝꯃꯕꯅꯤꯅ꯫ ꯀꯨꯝꯃꯁꯤꯔꯥ? ꯁꯥꯔꯦ, ꯀꯨꯝꯃꯁꯤꯔꯥ? ꯌꯦꯟ ꯆꯥꯒꯦ ꯇꯧꯕꯅꯤꯗ, ꯌꯦꯟꯁꯦ ꯐꯪꯗ꯭ꯔꯕ꯫ ꯑꯩꯈꯣꯏ ꯅꯥꯎ ꯏꯕꯥꯅꯤ ꯉꯁꯤ ꯏꯠꯁꯨ ꯏꯠꯅꯤꯅ, ꯑꯗꯨꯅ ꯑꯩꯈꯣꯏꯒꯤ ꯃꯨꯁꯂꯤꯝ ꯏꯆꯤꯟ ꯏꯅꯥꯎ ꯌꯥꯎꯕꯤꯔꯒꯗꯤ ꯍꯦꯄꯤ ꯏꯠ, ꯏꯠ ꯃꯨꯕꯥꯔꯛ꯫ ꯉꯁꯤ ꯏꯠꯅꯤ ꯈꯪꯕ꯭ꯔꯥ ꯏꯕꯨꯡꯉꯣ? ꯊꯣꯏꯕꯤ, ꯏꯠ ꯃꯨꯕꯥꯔꯛ ꯍꯥꯏꯌꯨꯗꯅ ꯁꯦ꯫ ꯁꯤ ꯑꯩꯈꯣꯏꯗꯤ ꯆꯥꯔꯦ ꯁꯦ ꯃꯤꯊꯥꯏ ꯑꯣꯏꯔꯕ꯫ ꯅꯪꯒꯤ ꯂꯣꯂꯤꯄꯣꯞꯇꯣ ꯈꯔ ꯆꯥꯒꯦ꯫ ꯅꯪꯒꯤ ꯂꯣꯂꯤꯄꯣꯞꯇꯣ ꯈꯔ ꯆꯥꯒꯦ꯫ ꯕꯥꯆꯧ ꯈꯔ ꯆꯥꯒꯦ, ꯑꯗꯨꯗꯤ ꯁꯤ ꯄꯤꯒꯦꯕ꯫ ꯐꯥꯒꯤ ꯇꯧꯕꯅꯤꯗ ꯕꯥꯆꯧ꯫ ꯑꯕꯨꯡ ꯑꯃꯇ ꯄꯤꯌꯨ꯫ ꯄꯤꯔꯣ, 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 ꯄꯤꯔꯣ꯫ ꯄꯤꯗ꯭ꯔꯤ, ꯂꯥꯛꯑꯣ꯫ ꯍꯥꯞꯆꯤꯟꯈ꯭ꯔꯣ, ꯍꯥꯞꯆꯤꯟꯈ꯭ꯔꯣ꯫ ꯁꯦ, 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 ꯁꯦ꯫ ꯃꯃꯥꯗ ꯀꯣꯜꯂꯨ꯫ ꯑꯗꯨꯗꯤꯅꯦ, ꯁꯤꯁꯦ ꯗꯁꯕꯤꯟꯗ ꯍꯥꯞꯆꯜꯂꯝꯃꯣ꯫ ꯁꯦ, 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 ꯁꯤ ꯂꯩꯔꯦ, ꯁꯤ ꯂꯩꯔꯦ꯫ ꯃꯤꯊꯥꯏ ꯁꯤ ꯂꯩꯔꯦ꯫ ꯊꯣꯏꯕꯤꯁꯦ꯫ ꯃꯤꯊꯥꯏ ꯁꯤ ꯂꯩ, ꯃꯤꯊꯥꯏ ꯁꯤ ꯂꯩꯔꯦ꯫ ꯂꯥꯛꯑꯕ? ꯃꯤꯊꯥꯏ ꯂꯧꯔꯗꯤ ꯀꯔꯤ ꯍꯥꯏꯒꯗꯕ? ꯑꯗꯨ ꯃꯃꯥꯗ ꯄꯤꯔꯨꯔꯣ꯫ Thank you ꯍꯥꯏꯔꯣ꯫ ꯂꯣꯂꯤꯄꯣꯞꯇꯨ ꯆꯥꯕ ꯂꯣꯏꯔ ꯆꯥꯎꯋꯣ꯫ ꯈꯔ ꯐꯔꯕꯣ? ꯍꯛꯆꯥꯡ ꯈꯔ ꯅꯨꯡꯉꯥꯏꯕ꯭ꯔꯕ? ꯍꯥ? BP ꯈꯤꯇꯪ ꯈꯤꯇꯪ ꯇꯧꯕꯅꯤꯅ ꯇꯧꯕꯅꯤ꯫ ꯂꯦꯡꯗꯕ꯭ꯔꯥ? ꯂꯦꯡꯗꯕ꯭ꯔꯥ ꯏꯟꯖꯥꯡꯗꯣ? ꯂꯦꯡꯕ꯭ꯔꯥ? ꯍꯥꯏꯌꯨꯗ꯫ ꯀꯥꯏꯗꯒꯤ ꯆꯪꯉꯤꯅꯣ ꯁꯤꯕꯣ? ꯅꯣꯏ ꯁꯤ ꯆꯥꯔꯣꯏꯗ꯭ꯔꯣ? ꯎꯇꯤ ꯑꯁꯪꯕ ꯆꯥꯕꯒꯤ ꯈꯨꯠꯁꯦ ꯌꯦꯡꯉꯨ꯫ ꯍꯥꯎꯗꯤ ꯍꯥꯎꯋꯦ ꯎꯇꯤ ꯑꯁꯪꯕꯁꯦ꯫ ꯍꯥꯎꯇ꯭ꯔꯣ ꯏꯕꯨꯡꯉꯣ? ꯍꯥ? ꯍꯥꯎꯇ꯭ꯔꯣ ꯏꯟꯖꯥꯡꯗꯣ? ꯏꯆꯦ? ꯍꯥꯎꯋꯦ ꯎꯇꯤ ꯑꯁꯪꯕꯁꯦ꯫ ꯏꯆꯥ, ꯅꯪ ꯅꯍꯥꯟꯋꯥꯏ ꯄꯤꯄꯤ ꯀꯤꯁꯇ ꯁꯛꯄ ꯔꯥꯏꯝꯁꯇꯣ, "ꯃꯥꯏꯔꯦꯟ, ꯃꯥꯏꯔꯦꯟ, ꯄꯨꯛ ꯀꯪꯕ" ꯍꯥꯏꯕ꯭ꯔꯥ? ꯑꯩꯈꯣꯏ ꯕꯥ ꯁꯝ ꯀꯛꯄꯤꯌꯣꯅ ꯍꯥꯏꯔꯝꯕꯅꯦ, ꯁꯝ ꯀꯛꯀꯦ ꯃꯥꯒꯤ꯫ ꯄꯨꯄꯨꯗꯤ ꯁꯝ ꯀꯛꯑꯣꯅ ꯍꯥꯏꯅꯦ꯫ ꯁꯝ ꯀꯛꯁꯦꯗ꯫ ꯅꯪ ꯀꯛꯀꯗ꯭ꯔꯥ? ꯅꯪ ꯀꯛꯀꯗ꯭ꯔꯥ? ꯂꯥ꯫ ꯀꯅꯥꯒꯤꯅꯣ? ꯈꯣꯡꯒ꯭ꯔꯥꯎ ꯐꯨꯔꯤꯠ ꯍꯣꯡꯗꯣꯔꯛꯑꯣ꯫ ꯅꯪ ꯀꯛꯀꯗ꯭ꯔꯣ, ꯊꯣꯏꯕꯤ? ꯑꯕꯨꯡ, ꯅꯪ ꯀꯛꯊꯠꯁꯤꯔꯥ? ꯀꯗꯥꯏꯅꯣ ꯍꯧꯖꯤꯛ ꯈꯨꯠꯂꯥꯏ ꯃꯌꯥꯝꯁꯤꯗꯤ? ꯀꯔꯝꯕ ꯁ꯭ꯇꯥꯏꯜꯗ ꯀꯛꯁꯦ ꯍꯥꯏꯅꯣ? ꯁꯥꯎꯂꯤꯟ ꯈꯨꯀꯛ ꯀꯛꯑꯣ ꯍꯥꯏꯔꯣ? ꯀꯃꯥꯏꯅ ꯇꯧꯅꯣ? ꯁꯥꯎꯂꯤꯟ ꯈꯨꯀꯛꯇ? ꯁꯥꯎꯂꯤꯟ ꯈꯨꯀꯛ? ꯁꯥꯎꯂꯤꯟ ꯈꯨꯀꯛ ꯈꯪꯕ ꯅꯠꯇ꯭ꯔꯣ? ꯍꯥ? ꯁꯤꯗ ꯑꯃꯨꯛ ꯀꯛꯑꯒ ꯁꯤ ꯈꯤꯇꯪ ꯈꯥꯛꯄꯗꯣ? ꯍꯣꯏꯅꯦ, ꯍꯣꯏꯅꯦ꯫ ꯈꯪꯗꯦꯗ꯫ ꯑꯝꯇ ꯀꯛꯈꯤ ꯑꯩꯈꯣꯏ ꯕꯥꯒꯤ ꯁꯝꯁꯦ꯫ ꯌꯥꯝꯅ ꯀꯩꯅꯣ ꯇꯧꯈ꯭ꯔꯅꯤ꯫ ꯑꯩꯈꯣꯏꯅ ꯌꯥꯝꯅ ꯍꯩꯕ ꯑꯣꯏꯗꯤ ꯐꯕ꯫ ꯑꯗꯩ ꯍꯦꯛꯇ ꯄꯥꯁꯟꯈꯤꯗꯣꯏꯅꯦꯕ꯫ ꯕꯛ ꯂꯥꯎ ꯀꯛꯈ꯭ꯔꯒ ꯍꯣꯔꯦꯟ ꯂꯨ ꯀꯣꯛꯅꯗꯅ ꯑꯃꯨꯛ ꯁꯥꯏꯠ ꯑꯃꯨꯛ ꯄꯨ ꯉꯝꯗꯗꯅ ꯀꯥꯇꯤꯅ ꯊꯤꯟꯈ꯭ꯔꯦ ꯈꯨꯠꯁꯦ꯫ ꯈꯔ ꯁꯨꯝ ꯃꯣꯟꯕꯩ ꯋꯥꯅꯤꯗ꯫ ꯑꯩꯈꯣꯏꯅ ꯌꯥꯝꯅ ꯈꯨꯠ ꯆꯥꯡ ꯄꯨꯔꯒ ꯌꯥꯝꯅ ꯇꯧꯕ ꯀꯩꯅꯣ ꯅꯠꯇꯕꯅꯤꯅꯕꯀꯣ꯫ ꯑꯩꯈꯣꯏ ꯕꯥꯏ ꯁꯝꯁꯨ ꯌꯥꯝ ꯄꯥꯏꯗꯅ ꯑꯍꯟ ꯑꯣꯏꯔꯛꯄꯒꯤ꯫ ꯀꯥꯇꯤꯅ ꯍꯠꯈ꯭ꯔꯦ ꯈꯨꯠꯁꯦ꯫ ꯌꯥꯔꯣꯏꯗ ꯅꯪ ꯍꯦꯛꯇ ꯌꯥꯗꯕꯅꯤꯗ꯫ ꯑꯩꯈꯣꯏ ꯕꯥ ꯁꯝ ꯑꯃꯇ ꯇꯥꯔꯝꯗ꯭ꯔꯤꯁꯤꯅꯤ, ꯁꯝ ꯀꯛꯇ꯭ꯔꯤꯁꯤꯅꯤ ꯃꯥ ꯍꯥꯏꯁꯦ꯫ ꯑꯩꯈꯣꯏꯅ ꯈꯨꯠꯇꯣ ꯆꯥꯡ ꯄꯨ ꯉꯝꯗ꯭ꯔꯦ, ꯅꯪ ꯄꯨꯡꯄꯥ ꯄꯥꯈ꯭ꯔꯗꯤꯅ ꯈꯟꯕꯩ ꯋꯥꯅꯤ꯫ ꯇꯥꯈꯠꯄ ꯀꯥꯟꯗ꯫ ꯑꯃꯨꯛ ꯀꯛꯁꯤꯗꯤ ꯀꯛꯇꯥꯔꯦꯅ꯫ ꯃꯣꯔꯣꯛ ꯇꯦꯛꯄ ꯂꯩꯔꯛꯄ꯭ꯔꯥ? ꯐꯖꯩ꯫ ꯑꯁ, ꯑꯩꯈꯣꯏ ꯃꯥ ꯍꯤꯟꯖꯥꯡ ꯈ꯭ꯋꯥꯏꯗꯒꯤ ꯑꯍꯥꯎꯕ ꯍꯤꯟꯖꯥꯡ ꯂꯩ ꯂꯥꯛꯑꯦ꯫ ꯑꯗꯣ ꯀꯅꯥꯝ ꯆꯥꯗ꯭ꯔꯁꯨ ꯑꯗꯨꯝ ꯊꯣꯡꯕ ꯌꯥꯕ ꯊꯣꯡꯉꯦ꯫ ꯑꯣꯀꯦ, ꯑꯣꯀꯦ꯫ ꯆꯥꯗ꯭ꯔꯁꯨ ꯊꯣꯡꯗ꯭ꯔꯗꯤ ꯌꯥꯗꯦꯕ, ꯅꯠꯇ꯭ꯔꯥ? ꯀꯅꯥꯝ ꯆꯥꯗ꯭ꯔꯒꯁꯨ꯫ ꯆꯨꯝꯃꯤ꯫ ꯂꯝꯍꯦꯟꯅꯨ꯫ ꯍꯣꯔꯦꯟ ꯁꯦꯕꯣꯠ ꯆꯝꯊꯣꯡ ꯊꯣꯡꯅꯤ ꯍꯥꯏꯖꯨꯔꯣꯕ? ꯁꯦꯕꯣꯠꯀꯤ ꯆꯝꯊꯣꯡ ꯅꯪ ꯆꯥꯒꯗ꯭ꯔꯥ? ꯆꯨꯝꯒꯝꯅꯤ ꯃꯥ ꯆꯥꯏꯁꯦ꯫ ꯌꯥꯝꯅ, ꯑꯁ, ꯑꯁ, ꯑꯁ꯫ ꯆꯤꯝꯕꯥꯟꯗ ꯌꯦꯡꯒꯦꯅꯦ, ꯀꯃꯥꯏꯅ ꯆꯥꯏꯅꯣ? ꯌꯥꯝꯅ ꯍꯩꯕꯤ ꯃꯑꯣꯡꯅꯤꯅꯦ꯫ ꯍꯥ? ꯎꯝꯖꯤꯜꯂꯛꯇꯅꯕ꯫ ꯆꯉꯨꯁꯤꯗꯤ ꯈꯔ ꯀꯨꯏꯅ ꯂꯣꯟꯕꯀꯣ꯫ ꯆꯥꯃꯅ ꯈꯤꯇꯪ ꯌꯥꯝꯂꯞ ꯇꯧꯔꯒꯀꯣ, ꯑꯗꯨꯒ ꯑꯁ ꯃꯥꯏ ꯁꯤꯒꯤ ꯈꯨꯍꯥꯎꯁꯤꯗꯤ꯫ ꯍꯩ, ꯌꯥꯝꯅ ꯀꯛꯄꯅꯤꯍꯦ, ꯅꯠꯇꯦ, ꯌꯥꯝꯅ ꯀꯛꯄ ꯌꯥꯗꯕ ꯑꯩꯈꯣꯏꯗꯒꯤꯁꯦ꯫ ꯄꯥꯕꯅꯤꯅ ꯑꯩꯈꯣꯏꯅ, ꯈꯪꯕ꯭ꯔꯥ? ꯑꯩꯈꯣꯏꯅ ꯍꯩꯇꯕ꯫ ꯅꯪ ꯆꯥꯒ ꯊꯛꯑꯔꯣꯏꯗ꯭ꯔꯣ? ꯁꯤ ꯆꯥꯔꯣꯏꯗ꯭ꯔꯣ? ꯀꯛꯀꯦ, ꯄꯣꯁ ꯍꯥꯏꯔꯤꯗꯤ꯫ ꯆꯤꯞꯁꯅꯦ, ꯆꯤꯞꯁ꯫ ꯑꯗꯨꯗꯤ ꯀꯃꯥꯏ ꯑꯩꯒꯤ ꯀꯣꯏꯁꯤꯅꯦ꯫ ꯊꯣꯏꯕꯤ, ꯃꯁꯣꯏ ꯀꯣꯏꯁꯦ ꯐꯖꯕ꯭ꯔꯥ? ꯍꯥ? ꯐꯖꯗꯤ ꯀꯃꯥꯏꯅ ꯇꯧꯕ? ꯃꯣꯡꯀꯤ ꯃꯥꯜꯂꯦ꯫ ꯃꯣꯡꯀꯤ ꯃꯥꯜꯂꯦ꯫ ꯍꯦꯛ ꯃꯥꯜꯂꯦ ꯍꯥꯏꯇꯥꯔꯣ, ꯆꯤꯞꯁ ꯑꯣꯏꯅ ꯃꯨꯟꯗꯨꯅꯤ꯫ ꯃꯣꯡꯀꯤ ꯃꯥꯟꯕ꯭ꯔꯥ? ꯆꯤꯞꯁ ꯑꯣꯏꯅ, ꯖꯨꯗ ꯂꯩꯕ ꯃꯥꯜꯂꯦ꯫ ꯆꯤꯞꯁ ꯑꯣꯏꯅ ꯃꯨꯟꯗꯨꯅꯤ ꯍꯥꯏꯗꯤ ꯃꯥꯗꯤ ꯅꯝꯗꯨꯅꯤ, ꯇꯥꯔꯝꯃꯅꯤ ꯑꯗꯨꯅꯦ ꯃꯅꯝ ꯅꯝꯃꯤꯗꯣ꯫ ꯖꯨꯗ ꯂꯩꯕ ꯃꯥꯜꯂꯦ ꯑꯝꯇ ꯍꯥꯏꯖꯔꯣ꯫ ꯏꯆꯥꯅꯨꯄꯥꯅ ꯆꯥꯗꯣ ꯉꯁꯥꯏ ꯂꯣꯝꯕ ꯂꯣꯏꯔꯦꯅ, ꯏꯆꯥꯅꯨꯄꯥꯅ ꯀꯣꯕꯤꯗꯅꯤꯅꯦ ꯑꯃꯨꯛ ꯀꯣꯕꯤꯁꯦ ꯈꯔ ꯌꯥꯝ ꯍꯥꯞꯆꯤꯜꯂꯨꯔꯦꯅꯦ ꯁꯤꯗ ꯑꯗꯨꯝ꯫ ꯈꯥꯕ ꯑꯃ ꯌꯥꯎꯁꯜꯂꯛꯑꯦ꯫ ꯍꯥꯎꯒꯗꯕ ꯆꯥꯗꯣ꯫ ꯏꯆꯥꯅꯨꯄꯥꯗꯣ ꯊꯛꯑꯝꯒꯗ꯭ꯔꯥ ꯈꯪꯗꯦ, ꯃꯈꯥꯗ ꯄꯤꯔꯝꯃꯅꯤ꯫ ꯈꯥꯔꯝꯒꯅꯤ ꯃꯥꯁꯦ꯫ ꯑꯩꯈꯣꯏ ꯊꯣꯏꯕꯤ ꯏꯁꯤꯡ ꯈꯨꯊꯛꯁꯤ ꯌꯦꯡꯉꯨ꯫ ꯌꯥꯔꯦ, ꯌꯥꯔꯦ꯫ ꯊꯛꯏꯔꯥ ꯑꯣꯁꯜꯂꯤꯔꯥ ꯈꯪꯄꯣꯠꯇꯦ꯫ ꯑꯗꯨꯅꯦ꯫ ꯃꯥꯒꯤ ꯃꯁꯛꯁꯤ ꯌꯦꯡꯉꯨꯀꯣ꯫ ꯌꯥꯔꯦ, ꯌꯥꯔꯦ, ꯌꯥꯔꯦ꯫ ꯄꯥꯏꯔ ꯊꯛꯑ ꯂꯣꯏ ꯃꯄꯨꯅ ꯍꯥꯏꯔ꯫ ꯃꯌꯥꯝꯅ ꯍꯥꯏꯕ ꯀꯥꯟꯗ ꯁꯤꯁꯦ ꯑꯩꯈꯣꯏꯒꯤ ꯐꯦꯟꯁꯤꯡ ꯈꯥꯖꯤꯜꯂꯒꯗꯤ ꯀꯥꯅꯤ, ꯐꯅꯤ ꯀꯥꯗꯤ ꯍꯥꯏꯀꯣ꯫ ꯍꯣꯏ, ꯆꯨꯝꯃꯦ, ꯁꯤ ꯈꯥꯖꯤꯜꯂꯒꯗꯤ ꯐꯅꯦꯕꯀꯣ꯫ ꯑꯗꯣ ꯁꯤ ꯄꯔꯃꯥꯅꯦꯟꯠꯂꯤ ꯑꯩꯈꯣꯏꯅ ꯇꯧꯁꯟꯕ ꯌꯥꯗ꯭ꯔꯤꯕ꯫ ꯀꯩꯒꯤꯅꯣꯗ ꯂꯣꯀ꯭ꯔꯥꯁꯨ ꯆꯪꯉꯦꯗꯣ, ꯑꯗꯒꯤ ꯑꯃꯨꯛ ꯁꯤꯁꯦ ꯍꯩꯒꯗꯕꯁꯨ, ꯁꯤ ꯁꯥꯒꯗꯕꯁꯨ ꯂꯩꯔꯤꯕꯀꯣ꯫ ꯑꯊꯨꯕꯒꯤꯕꯨꯗꯤ ꯅꯠꯇꯦ, ꯑꯗꯨ ꯑꯣꯏꯔꯁꯨ ꯁꯤꯗ ꯑꯃꯨꯛ ꯊꯥꯗꯔꯨꯔꯗꯤ ꯄꯩꯁꯥꯗꯣ ꯌꯥꯝꯅ ꯂꯩꯕ ꯑꯣꯏꯔꯗꯤ ꯑꯃꯨꯛ ꯐꯕ꯫ ꯑꯗꯨꯅ ꯌꯥꯅ ꯌꯥꯅꯕ ꯍꯧꯖꯤꯛꯀꯤꯀꯣ꯫ ꯁꯤꯗꯒꯤ ꯆꯣꯡꯊꯣꯛꯈꯤꯕ ꯃꯤꯗꯨꯗꯤ ꯑꯗꯨꯝ ꯑꯇꯣꯞꯄ ꯑꯦꯂꯤꯌꯟꯗꯒꯤ, ꯑꯇꯣꯞꯄ ꯄ꯭ꯂꯥꯅꯦꯠꯇꯒꯤ ꯂꯥꯛꯄꯅꯤ ꯍꯥꯏ ꯌꯥꯔꯦ꯫ ꯁꯤ ꯌꯥꯝ ꯂꯤꯡꯉꯕꯅꯤ ꯁꯤꯁꯦ꯫ ꯅꯠꯇ꯭ꯔꯣ ꯊꯣꯏꯕꯤ? ꯑꯩꯅ ꯀꯦꯃꯦꯔꯥ ꯀꯥꯞꯄꯨꯕꯗꯒꯤꯅꯤ ꯃꯥꯅ ꯍꯦꯟꯖꯜꯂꯤꯁꯦ ꯁꯤ꯫ ꯌꯥꯔꯦ, ꯃꯤ ꯕꯣꯇꯜꯗꯨ ꯌꯥꯔꯦ꯫ ꯑꯣꯁꯜꯂꯦ ꯃꯤ ꯂꯣꯏꯅ꯫ ꯑꯩ ꯁꯥꯎꯔꯛꯑꯒꯦ꯫ ꯄꯥꯆꯧ ꯁꯥꯎꯔꯛꯑꯗꯤꯀꯣ, ꯌꯥꯝ ꯁꯥꯊꯤꯕꯅꯤꯀꯣ꯫ ꯃꯥꯗꯨꯅ ꯁꯣꯔ ꯍꯣꯜꯂꯤꯁꯦ ꯌꯦꯡꯉꯨ ꯁꯤ ꯎꯕ꯭ꯔꯥ? ꯎꯕ꯭ꯔꯥ? ꯁꯦ꯫ ꯏꯁꯤꯡ ꯕꯣꯇꯜ ꯇꯪꯈꯥꯏ ꯁꯤ ꯍꯩꯈ꯭ꯔꯦꯃꯤ꯫ ꯃꯅꯥꯇꯣꯟꯅ ꯁꯣꯔ ꯍꯣꯟꯕꯤꯅꯦꯃꯤ ꯊꯛꯄ ꯀꯥꯟꯗ꯫ ꯑꯣ, ꯀꯥꯞꯄꯦ, ꯀꯥꯞꯄꯦ, ꯅꯪ ꯀꯥꯞꯄꯦ ꯇꯨ꯫ ꯅꯪ ꯎꯕ꯭ꯔꯥ? ꯌꯥꯔꯦ꯫ ꯁꯤ ꯃꯅꯥꯇꯣꯟꯁꯦ ꯁꯣꯔ ꯍꯣꯜꯂꯦꯕ꯫ ꯍꯥ, ꯄꯤꯛꯇ꯭ꯔꯨꯁꯦ ꯍꯩꯌꯦꯕ꯫ ꯌꯥꯔꯦꯃꯤ ꯅꯪꯕꯣ꯫ ꯁꯤꯗ ꯄꯣꯔꯛꯏꯁꯦ, ꯁꯤꯗ ꯁꯨꯃꯥꯏꯅ ꯑꯃꯨꯛ ꯌꯥꯟꯅꯤꯌꯦ꯫ ꯀꯃꯥꯏꯅ ꯇꯧꯅꯣ, ꯀꯗꯥꯏꯗ ꯌꯥꯟꯗꯣꯏꯅꯣ ꯈꯪꯗꯦ꯫ ꯁꯤꯗꯃꯗꯤ ꯍꯥꯡꯉꯦ, ꯁꯤꯗ ꯌꯥꯟꯒꯗ꯭ꯔꯥ? ꯑꯥꯏꯄꯦꯗꯀꯤ ꯔꯤꯚ꯭ꯌꯨ ꯇꯧꯕꯤꯔꯣ ꯍꯥꯏꯕꯗꯣ ꯑꯩ ꯇꯧꯔꯛꯀꯦꯕꯀꯣ꯫ ꯑꯩꯁꯦ ꯇꯥꯟꯖꯥ ꯑꯃ ꯏꯆꯥ ꯆꯥꯗ ꯂꯩꯔꯦ꯫ ꯍꯥꯏꯗꯤ ꯀꯔꯤ? ꯍꯥ? ꯉꯁꯤꯗꯤ ꯏꯆꯥꯅꯨꯄꯥ ꯋꯥꯔꯝꯗꯧ ꯃꯥꯜꯂꯦ ꯒꯦꯝ ꯁꯥꯟꯅꯕꯗ꯫ ꯍꯥ? ꯃꯕꯥꯏꯋꯣ, ꯑꯗꯒꯤ ꯏꯅꯥꯎꯄꯥꯒꯤ ꯃꯆꯥꯋꯣ, ꯃꯣꯏ ꯒꯦꯝ ꯁꯥꯟꯅꯕꯗꯕ꯫ ꯂꯥꯏꯔꯤꯛ ꯉꯥꯛꯇ ꯄꯥꯊꯣꯛꯎꯗꯅ꯫ ꯍꯤꯟꯗꯤꯗꯣ ꯑꯝꯇ ꯄꯥꯊꯣꯛꯆꯧꯗꯅ꯫ ꯕ꯭ꯔꯦꯡ, ꯕ꯭ꯔꯦꯡ, ꯕ꯭ꯔꯦꯡ꯫ ꯅꯕꯨꯛꯇꯣ ꯊꯣꯟꯗꯅ ꯂꯣꯏꯔꯦꯅꯦ꯫ ꯑꯣꯛ ꯆꯥꯁꯦ ꯍꯥꯏꯕ꯭ꯔꯣ? ꯌꯨ ꯋꯥꯅ? ꯅꯠꯇꯦꯗ꯫ ꯉꯁꯤꯗꯤ ꯀꯗꯥꯏꯗꯒꯤ ꯆꯥꯗꯣꯏꯅꯣꯗ? ꯍꯧꯖꯤꯛꯇꯤ ꯗꯨꯀꯥꯟꯁꯨ ꯍꯥꯡꯗꯦ꯫ ꯋꯥꯔꯦ, ꯆꯥꯅꯕ ꯋꯥꯔꯦ꯫ ꯗ꯭ꯔꯤꯡꯛꯁ ꯊꯛꯇꯦ꯫ ꯖꯥꯏ ꯀꯣꯐꯤꯗꯣ ꯀꯃꯥꯏꯅ ꯇꯧꯋꯤ? ꯍꯥꯎꯕ꯭ꯔꯥ? ꯈꯥꯕ꯭ꯔꯥ? ꯂꯣꯏꯅꯃꯛ ꯊꯛꯈꯤꯕ꯭ꯔꯥ? ꯒꯨꯗ꯫ ꯑꯩꯗꯤ ꯈꯥꯗꯅ ꯕꯕꯥꯗꯤ꯫ ꯀꯣꯐꯤ ꯈꯥꯗꯗꯤ ꯀꯩꯅꯣ? ꯑꯩꯅ ꯁꯝꯖꯟꯅꯕꯅ ꯑꯩꯅ ꯇꯧꯔꯒ ꯇꯧꯁꯜꯂꯨꯕꯩꯅꯀꯣ꯫ ꯀꯣꯐꯤꯁꯦ ꯈꯥꯗꯗꯤ꯫ ꯍꯣꯏꯅꯦ, ꯍꯣꯏꯅꯦ꯫ ꯑꯩꯗꯤ ꯑꯍꯨꯝꯂꯛ, ꯑꯍꯨꯝ ꯈꯛꯇꯪ ꯂꯧꯕ, ꯅꯪꯗꯤ ꯐꯅꯌꯥꯝ ꯌꯥꯝꯃꯤꯍꯦ꯫ ꯀꯥꯏ ꯀꯥꯏꯗ ꯀꯤꯁꯦꯕ? ꯃꯩ ꯊꯥꯜꯂꯛꯀꯦ꯫ ꯏꯁꯤꯡ ꯆꯥꯏꯗꯕꯒꯤ ꯂꯣꯏ ꯁꯤꯔꯦ꯫ ꯀꯥꯏ ꯀꯥꯏꯗ ꯀꯤꯁꯦ ꯍꯥꯏꯅꯣ? ꯌꯥꯟꯁꯦ ꯍꯥꯏꯅꯣꯕ? ꯀꯩꯅꯣ ꯁꯤꯗ ꯑꯅꯤꯒ ꯊꯅꯝꯃꯤꯁꯤꯅ? ꯀꯩꯅꯣ ꯁꯤꯗ ꯑꯅꯤꯒ ꯍꯥꯞꯆꯤꯜꯂꯤꯁꯤꯅ? ꯀꯥꯏꯋꯥꯏꯗ ꯌꯥꯟꯁꯦ ꯍꯥꯏꯅꯣ? ꯄꯨꯟꯅ ꯀꯌꯥꯅꯣ ꯌꯥꯟꯗꯣꯏꯁꯦ ꯅꯪꯒꯤꯁꯦ? ꯈꯪꯗꯦ꯫ ꯇꯧꯔꯣ, ꯌꯥꯜꯂꯁꯤ꯫ ꯁ꯭ꯀꯨꯜꯁꯦ ꯐꯠꯇ꯭ꯔꯥ? ꯁꯦ, ꯕꯦꯒꯀꯤ ꯕꯦꯜꯗꯣ, ꯃꯈꯥ ꯂꯣꯡ ꯇꯥꯔꯦꯍꯦ꯫ ꯅꯪ ꯍꯣꯔꯦꯟ ꯋꯥꯏ ꯑꯃꯨꯛ ꯇꯩꯅꯅꯤ, ꯋꯥꯏ ꯇꯩꯅꯗꯅꯕ ꯇꯧꯕ꯫ ꯌꯥꯝꯅ ꯃꯥꯡꯍꯟ ꯄꯣꯠꯇꯦꯁꯦ ꯑꯩꯈꯣꯏꯁꯦ꯫ ꯐꯠꯇ꯭ꯔꯣ? ꯈꯔ ꯂꯩꯔꯒ ꯑꯩꯒꯤ ꯄꯦꯇꯤ ꯃꯥꯡꯈ꯭ꯔꯦ, ꯃꯥꯡꯒꯦ ꯇꯧꯔꯒ ꯁ꯭ꯋꯥꯏꯗ ꯅꯞ ꯂꯩꯔꯝꯗꯅꯕ꯫ ꯁꯦ, ꯁꯦ꯫ ꯂꯨꯝꯒꯅꯤꯍꯦ, ꯆꯥꯎꯒꯅꯤ꯫ ꯂꯨꯝꯃꯦ ꯁꯤꯗꯤ꯫ ꯑꯁ, ꯑꯩꯗꯤ ꯒꯝꯂꯥ ꯑꯝꯇ ꯌꯥꯎꯋꯦ꯫ ꯒꯝꯂꯥ ꯌꯥꯎꯗꯦ꯫ ꯑꯩ ꯇꯧꯕ꯫ ꯋꯥꯡꯈ꯭ꯔꯕ ꯑꯩꯅ ꯁꯤ ꯄꯥꯏꯔꯦ, ꯅꯦꯝꯈ꯭ꯔꯕ ꯅꯪꯅ꯫ ꯈꯤꯇꯪ ꯆꯤꯡꯊꯣꯔꯛꯑꯣ꯫ ꯀꯤꯈꯤꯒꯦ꯫ ꯉꯥꯏꯈꯣꯀꯣ꯫ ꯁꯤꯗꯤ ꯒꯝꯂꯥꯒꯤ ꯄꯣꯠ, ꯑꯁꯤ ꯒꯝꯂꯥ ꯅꯠꯇꯦꯀꯣ, ꯁꯤꯒꯤ ꯋꯥꯏꯠꯁꯤꯗꯤ꯫ ꯃꯊꯛ ꯅꯠꯇꯦ, ꯌꯥꯜꯂꯤꯅꯦ꯫ ꯃꯊꯛ ꯂꯩ ꯑꯅꯧꯕ ꯁꯤꯟꯕꯅꯤ꯫ ꯂꯩ ꯑꯅꯧꯕ ꯁꯤꯟꯕ꯫ ꯀꯔꯝꯕ? ꯑꯗꯨꯅꯦ, ꯑꯃ ꯁꯤꯜꯂꯤꯅꯦ꯫ ꯍꯧꯖꯤꯛꯇ ꯑꯃ ꯁꯤꯜꯂꯤꯅꯦ ꯍꯥꯏꯕ꯫ ꯍꯥꯞꯄꯗꯤ ꯉꯟ ꯌꯥꯔꯦ, ꯊꯝꯃꯣ꯫ ꯁꯤꯁꯦ ꯃꯊꯛꯇ ꯌꯦꯟ ꯂꯣꯏꯔꯝꯕꯒꯤ ꯑꯩꯈꯣꯏ ꯌꯦꯟ ꯃꯆꯤꯟꯖꯥꯛ, ꯌꯦꯟꯒꯤ ꯏꯁꯤꯡꯒꯤ ꯀꯩꯅꯣꯗꯨꯅꯦꯕ, ꯄꯥꯇ꯭ꯔꯗꯨꯅꯦꯕꯀꯣ ꯁꯤꯁꯦ ꯍꯥꯏꯅ ꯎꯞꯁꯜꯂꯒ ꯊꯝꯃꯒ ꯃꯗꯨꯒꯤ ꯀꯣꯟꯗꯨꯅꯤ꯫ ꯂꯥꯞꯅ ꯌꯦꯡꯕ ꯀꯥꯟꯗ ꯀꯅꯥꯝꯇꯅ ꯎꯄꯣꯠꯇꯦꯗ ꯁꯤꯒꯨꯝꯕ ꯇꯧꯔꯤ ꯃꯌꯥꯝꯁꯦ꯫ ꯑꯩꯅꯗꯤ ꯁꯤꯗ ꯚꯤꯗꯤꯑꯣ ꯅꯝꯃꯀꯥꯟꯗ ꯃꯌꯥꯝꯅ ꯎꯕꯒꯤ ꯋꯥꯅꯤ꯫ ꯑꯣ, ꯄꯦꯇꯤ ꯁꯤꯒꯤ ꯕꯦꯜꯒ ꯁꯤꯖꯤꯟꯅꯩ ꯀꯩꯁꯦ꯫ ꯅꯠꯇ꯭ꯔꯣ ꯁꯦ? ꯃꯈꯥꯗꯒꯤꯗꯤ ꯎꯄꯣꯠꯇꯦꯕ ꯂꯩ ꯃꯌꯥꯝꯁꯦ ꯌꯦꯡꯕꯗꯕꯀꯣ꯫ ꯁꯤꯁꯤꯅꯦ ꯍꯧꯖꯤꯛ ꯈꯨꯏꯔꯦꯅ ꯍꯥꯏꯔꯝꯃꯤꯗꯣ ꯑꯩꯈꯣꯏ ꯕꯥꯅ꯫ ꯑꯅꯧꯕ ꯁꯤꯟꯕꯒꯤꯅꯤ꯫ ꯁꯤ ꯍꯌꯦꯡ ꯑꯗꯨꯝ ꯇꯦꯛꯈꯠꯆꯔꯖꯅꯤ ꯅꯨꯃꯤꯠ ꯐꯪꯉꯀꯥꯟꯗ꯫ ꯑꯗꯨꯒ ꯑꯇꯩꯗꯨꯅ ꯀꯗꯥꯏꯗ ꯍꯥꯞꯁꯦꯕ? ꯑꯗꯨꯅ ꯁꯤ ꯑꯝꯇ ꯍꯥꯞꯈꯤꯒꯦꯕꯀꯣ꯫ ꯁꯤ ꯃꯌꯥꯝꯁꯤꯗ ꯌꯥꯡꯈꯤꯒꯦ꯫ ꯂꯩ ꯌꯥꯡꯈꯠꯄ ꯂꯣꯏꯔꯦ꯫ ꯉꯁꯤ ꯀꯩꯅꯣꯒꯤ ꯅꯝꯒꯦꯅ ꯇꯧꯕꯅꯦ꯫ ꯑꯗꯣ ꯑꯩꯈꯣꯏꯒꯤ ꯊꯔꯣ ꯏꯁꯤꯡ ꯁꯤꯟꯕꯒꯤ ꯍꯥꯏꯇꯥꯔꯦꯁꯦ꯫ ꯑꯗꯣ ꯍꯌꯦꯡ ꯑꯣꯏꯅ ꯅꯝꯃꯛꯑꯒꯦꯀꯣ, ꯍꯌꯦꯡ ꯑꯣꯏꯅ꯫ ꯑꯗꯨꯗꯤ ꯂꯣꯏꯔꯦꯅꯦ ꯑꯗꯨꯗꯤ ꯍꯧꯖꯤꯛ꯫ ꯍꯥ? ꯑꯗꯣ ꯉꯁꯥꯏ ꯂꯩ ꯌꯥꯟꯕꯗꯣ ꯑꯥꯗ ꯃꯊꯛꯇꯁꯨ ꯉꯁꯥꯏꯒꯤ ꯑꯩꯈꯣꯏꯒꯤ ꯋꯥꯒꯤ ꯍꯥꯟꯅ ꯐꯦꯟꯁꯤꯡ ꯑꯃ ꯇꯧꯕꯗꯣ, ꯃꯗꯨꯁꯨ ꯂꯩ ꯈꯔ ꯌꯥꯜꯂꯨꯔꯦꯀꯣ, ꯒꯝꯂꯥ ꯈꯔ, ꯑꯩꯈꯣꯏ ꯑꯥꯔꯇꯤꯐꯤꯁꯦꯜ ꯒꯝꯂꯥ, ꯊꯥꯎꯅ ꯁꯥꯕꯗꯣ, ꯊꯥꯎꯒꯤ ꯀꯩꯅꯣꯅ ꯁꯥꯕꯗꯣ, ꯑꯩꯈꯣꯏꯒꯤ ꯏꯗꯤꯕꯜ ꯑꯣꯏꯜꯒꯤ ꯀꯩꯅꯣꯗꯨꯅ, ꯖꯔꯀꯤꯡ ꯍꯥꯏꯒꯗ꯭ꯔꯥ, ꯑꯗꯨ ꯌꯥꯜꯂꯨꯔꯦ꯫ ꯑꯗꯨꯅ ꯑꯩ ꯍꯌꯦꯡ ꯅꯣꯡꯉꯥꯜꯂꯒ ꯃꯗꯨꯗꯨꯅ ꯀꯃꯥꯏꯅ ꯌꯥꯜꯂꯤꯅꯣꯗꯣ ꯃꯗꯨ ꯎꯠꯂꯛꯑꯒꯦꯕꯀꯣ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe, be healthy. Bye bye, good night.